पुंगसिना क्या ताग्रजानो ने खोई बे मदुना काई सखरजानो खंगदीने मागे हौनबी आ चिंगा तम्यादा चलमने मु हंदलकिसु खंगनेब मतमना मतम फत्तबसिदा फुगागे खंगने लल्ला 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 ꯑꯩꯅ ꯑꯩ ꯊꯕꯛ ꯆꯠꯊꯣꯛꯀꯅꯤ ꯑꯗꯨꯅ ꯅꯪ ꯆꯠꯊꯣꯛꯀꯅꯣ ꯍꯥꯏꯔꯒ ꯀꯗꯥꯏ ꯆꯠꯂꯨꯕꯅꯣ ꯅꯪ ꯃꯤ ꯏꯟꯚꯥꯏꯔꯣꯟꯃꯦꯟ ꯗꯦꯒꯤ ꯑꯩꯅ ꯆꯤꯡꯃꯥꯏꯗ ꯊꯥꯕ ꯎꯗꯣ ꯆꯥꯎꯔꯕ꯭ꯔꯥ ꯌꯦꯡꯉꯣꯕꯅꯦ ꯀꯔꯤ ꯋꯥꯔꯜ ꯏꯟꯚꯥꯏꯔꯣꯟꯃꯦꯟ ꯗꯦꯅ ꯉꯔꯥꯡ ꯅꯍꯥꯟ ꯑꯣꯏꯈ꯭ꯔꯒ ꯀꯔꯤꯒꯤ ꯎ ꯌꯦꯡꯉꯨꯕ ꯃꯤ ꯏꯟꯚꯥꯏꯔꯣꯟꯃꯦꯟ ꯗꯦ ꯈꯛꯇꯪ ꯎ ꯌꯦꯡꯁꯤꯟꯒꯗ꯭ꯔꯣ ꯅꯨꯃꯤꯠ ꯈꯨꯗꯤꯡꯒꯤ ꯌꯦꯡꯁꯤꯟꯒꯗꯕꯅꯦ 이니네. 에이, 까지 떠오르이. 하. 강
ꯌꯦꯡꯉꯦ ꯇꯥꯃꯣ ꯑꯩꯅ ꯅꯍꯥꯟꯗꯩ ꯍꯥꯏꯗ꯭ꯔꯥ ꯃꯇꯝ ꯐꯠꯇꯦ ꯆꯠꯊꯣꯛꯀꯅꯣꯅ ꯍꯧꯖꯤꯛꯇꯤ ꯅꯪ ꯀꯔꯤ ꯁꯥꯔꯦ ꯍꯥ ꯅꯪ ꯂꯣꯁ ꯑꯣꯏꯔꯗ꯭ꯔꯥ ꯑꯩꯒꯤ ꯏꯆꯟꯅꯨꯄꯤ ꯂꯣꯁ ꯑꯣꯏꯔꯦ ꯐꯨꯜ ꯂꯣꯁ ꯑꯣꯏꯔꯦ ꯃꯤꯅ ꯅꯝꯊꯨꯒꯔꯦ ꯏꯆꯟꯅꯨꯄꯤ ꯂꯣꯁ ꯑꯣꯏꯔꯦ ꯃꯤꯅ ꯅꯝꯊꯨꯒꯔꯦ ꯇꯥꯃꯣ ꯍꯥ ꯇꯥꯃꯣꯅ ꯈꯜꯂꯤꯗꯣ ꯑꯣꯟꯅꯔꯦ ꯃꯤꯁꯤꯡꯗꯤ ꯀꯥꯡꯐꯩꯅ ꯆꯤꯛꯈꯤꯕꯩꯅꯦ ꯍꯥ ꯐꯔꯦ ꯐꯔꯦ ꯂꯥꯛꯑꯣ ꯃꯊꯪ ꯐꯠꯇꯦ ꯂꯥꯛꯑꯣ ꯑꯁꯤꯗꯩ ꯋꯥꯈꯜ ꯇꯥꯔꯣꯀꯣ ꯃꯌꯥꯝ ꯊꯥꯈꯤꯕ ꯎꯁꯤꯡꯗꯣ ꯍꯤꯡꯍꯟꯁꯤꯀꯣ ꯅꯠꯇ꯭ꯔꯗꯤ ꯀꯥꯟꯅꯗꯦ ꯇꯧꯔꯦ